ꯊꯧꯔꯝ ꯑꯁꯤꯗ ꯑꯩꯒꯤ ꯒꯤꯐ ꯑꯃꯁꯨ ꯐꯪꯉꯦ, ꯑꯩꯅ ꯐꯥꯔꯁ ꯇꯥꯕꯒꯤ꯫ ꯑꯗꯣ ꯃꯤꯊꯤ ꯇꯥꯕ ꯃꯥꯒꯤ ꯔꯤꯌꯦꯛꯁꯟꯗꯣ ꯃꯌꯥꯝ ꯄꯨꯟꯅ ꯌꯦꯡꯃꯤꯟꯅꯔꯁꯤ꯫ ꯁꯨꯃꯥꯏꯅ ꯆꯠꯇꯣꯏꯔꯣ? ꯑꯩ ꯆꯠꯂꯦ꯫ ꯄꯥꯃꯦꯂꯥꯅꯦ ꯄꯨꯈ꯭ꯔꯤꯗ ꯀꯥꯎꯊ ꯍꯥꯏꯔꯛꯄ꯫ ꯅꯪ ꯄꯦꯜꯂꯣꯀꯣ, ꯅꯪ ꯄꯦꯜꯂꯣ, ꯑꯩꯅ ꯄꯨꯈ꯭ꯔꯤ ꯇꯥꯔꯝꯃꯦ, ꯅꯪ ꯄꯦꯜꯂꯣ꯫ ꯍꯥꯏ, ꯍꯦꯜꯂꯣ ꯒꯥꯏꯁ, ꯉꯁꯤꯒꯤ ꯑꯩꯈꯣꯏꯒꯤ ꯚꯤꯗꯤꯑꯣ ꯑꯅꯧꯕꯁꯤꯗꯤ ꯑꯩꯈꯣꯏꯒꯤ ꯊꯧꯔꯝꯁꯦ ꯑꯃꯁꯨ ꯇꯨꯡꯗ ꯇꯣꯡꯉꯤ꯫ ꯑꯩꯈꯣꯏꯁꯦ ꯁꯤꯒꯤ ꯎꯇꯨꯞꯁꯤꯅ ꯄꯥꯏꯔꯒ ꯑꯩꯈꯣꯏ ꯆꯐꯨ ꯊꯨꯒꯥꯏꯕꯤꯅꯤ꯫ ꯑꯗꯣ ꯆꯐꯨ ꯊꯨꯒꯥꯏꯕꯤꯗꯤ ꯀꯩꯒꯨꯝꯕ ꯚꯤꯗꯤꯑꯣꯁꯦ ꯃꯌꯥꯝ ꯌꯦꯡꯅꯤꯡꯕ ꯌꯦꯡꯅꯤꯡꯗꯕ ꯌꯥꯏ, ꯑꯗꯨ ꯄꯅꯤꯁꯃꯦꯟ ꯌꯥꯝ ꯊꯤ ꯁꯥꯊꯤꯒꯅꯤ, ꯑꯗꯨꯝꯗꯤ ꯌꯦꯡꯁꯤꯜꯂꯣꯏ꯫ ꯑꯗꯨꯗꯨꯒ ꯑꯩꯈꯣꯏꯒꯤ ꯚꯤꯗꯤꯑꯣꯁꯦ ꯍꯧꯔꯒꯅꯤ꯫ ꯑꯩꯈꯣꯏ ꯚꯤꯗꯤꯑꯣ ꯍꯧꯔꯤꯉꯩ ꯃꯃꯥꯡꯗ ꯑꯩꯅ ꯄꯅꯤꯁꯃꯦꯟꯗꯣ ꯍꯥꯏꯖꯒꯦ꯫ ꯄꯅꯤꯁꯃꯦꯟꯗꯣ ꯀꯩꯅꯣ ꯍꯥꯏꯕꯗꯣ ꯑꯩꯈꯣꯏꯅꯤꯗꯤ ꯇꯥꯃꯤꯟꯅꯁꯦ꯫ ꯄꯅꯤꯁꯃꯦꯟꯁꯦ ꯄꯥꯏꯔꯒ ꯏꯁꯤꯡ ꯂꯪꯊꯕ꯫ ꯃꯌꯥꯝꯅꯁꯨ ꯀꯃꯦꯟꯗ ꯊꯝꯕꯤꯔꯛꯄꯗꯣ꯫ ꯀꯃꯦꯟꯗ ꯃꯌꯥꯝꯅ ꯄꯅꯤꯁꯃꯦꯟꯁꯦ ꯑꯩꯈꯣꯏ ꯄꯥꯏꯔ ꯄꯥꯏꯔꯒ, ꯃꯥꯏꯀ꯭ꯔꯣꯐꯣꯟꯁꯦ ꯈꯔ ꯇꯞꯄ ꯃꯥꯜꯂꯦ꯫ ꯀꯦꯃꯦꯔꯥ ꯈꯤꯇꯪ ꯅꯛꯁꯜꯂꯣ, ꯐꯖꯅꯕ꯫ ꯑꯗꯨꯗꯨꯒꯤ ꯑꯩꯈꯣꯏ ꯇꯧꯔꯅꯤ꯫ ꯑꯗꯨ ꯏꯁꯤꯡꯗ ꯂꯪꯊꯒꯅꯤ꯫ ꯂꯪꯊꯕꯒꯤ ꯐꯤꯕꯝꯗꯣ, ꯂꯪꯊꯕꯁꯦ ꯀꯅꯥ ꯇꯥꯗꯣꯏꯅꯣ ꯈꯪꯗꯦ꯫ ꯑꯩ ꯇꯥꯕ ꯌꯥꯏ, ꯃꯥ ꯇꯥꯕ ꯌꯥꯏ, ꯃꯥ ꯇꯥꯕ ꯌꯥꯏ, ꯃꯥ ꯇꯥꯕ ꯌꯥꯏ, ꯑꯃ ꯇꯥꯕ ꯌꯥꯏ꯫ ꯑꯗꯨꯁꯨ ꯀꯅꯥꯅꯣꯝ ꯇꯥꯕ ꯌꯥꯏ꯫ ꯑꯗꯨꯁꯨ ꯂꯪꯊꯒꯗꯧꯔꯤꯕ ꯄꯨꯈ꯭ꯔꯤ ꯅꯠꯇ꯭ꯔꯒ ꯄꯥꯠ ꯑꯗꯨ ꯁꯟꯊꯤ ꯉꯥꯛꯇ ꯍꯩꯊꯕ ꯃꯐꯝꯗꯅꯤ꯫ ꯍꯧꯖꯤꯛ ꯑꯩꯈꯣꯏ ꯚꯤꯗꯤꯑꯣ ꯂꯣꯏꯔꯛꯄꯗ ꯑꯩꯈꯣꯏ ꯁꯤꯐꯝ ꯂꯥꯛꯐꯝ ꯈꯪꯗꯅ ꯁꯤꯕꯁꯨ ꯌꯥꯏ꯫ ꯁꯟꯊꯤꯅ ꯍꯥꯏꯗꯤ ꯑꯩꯈꯣꯏ ꯍꯥꯀꯠꯆꯗꯅ ꯁꯤꯖꯤꯟꯅꯕ ꯌꯥꯗꯕ ꯏꯁꯤꯡ, ꯌꯥꯝ ꯐꯠꯇꯕ ꯏꯁꯤꯡꯅꯦꯀꯣ꯫ ꯑꯗꯨ ꯃꯌꯥꯝꯁꯤꯡꯁꯨ ꯁꯣꯏꯗꯅ ꯌꯦꯡꯃꯤꯟꯅꯔꯁꯤ ꯍꯥꯏꯅ ꯑꯩꯅ ꯍꯥꯏꯖꯔꯤ꯫ ꯑꯗꯨꯅꯗꯤ ꯑꯩꯈꯣꯏ ꯍꯧꯖꯤꯛ ꯆꯐꯨ ꯊꯨꯒꯥꯏꯕ ꯍꯧꯅꯕ ꯇꯧꯃꯤꯟꯅꯔꯁꯤ꯫ ꯌꯦ! ꯁꯤ ꯆꯐꯨꯁꯦ ꯈꯔ ꯃꯨꯔꯦ꯫ ꯑꯃꯨꯕ ꯆꯐꯨ ꯅꯠꯇ꯭ꯔꯗꯤ ꯂꯩꯇꯕ꯫ ꯑꯩꯈꯣꯏ ꯁꯤꯡꯗꯒ ꯆꯥꯛ ꯊꯣꯡꯕꯩ ꯇꯧ ꯌꯥꯝꯅ ꯆꯠꯀꯗꯕ꯫ ꯑꯗꯨꯗꯨꯒꯤ ꯊꯕꯛꯁꯦ ꯈꯔꯁꯨ ꯆꯤꯟꯕ꯫ ꯁꯟꯊꯤꯁꯨ ꯈꯨꯟꯗꯣꯏꯅꯦ꯫ ꯑꯗꯨꯗꯨꯒꯤꯅꯦ ꯁꯟꯊꯤ ꯈꯨꯟꯕ ꯈꯣꯠꯄ ꯑꯗꯣ ꯃꯌꯥꯝꯗ ꯈꯪꯍꯟꯅꯤꯡꯗꯦ꯫ ꯁꯟꯊꯤ ꯈꯨꯟꯕꯗꯨꯗꯤ ꯏꯀꯥꯏ꯫ ꯌꯥꯔꯦꯍꯦ, ꯑꯩꯈꯣꯏꯁꯦ ꯃꯤ ꯇꯥꯔꯒ ꯌꯨꯝꯒ ꯄꯥꯟꯕ ꯑꯝꯇ ꯈꯪꯉꯔꯣꯏ꯫ ꯍꯣꯏ, ꯆꯨꯝꯃꯤꯅꯦ ꯑꯗꯨꯁꯨ꯫ ꯍꯧꯖꯤꯛꯀꯥꯟ ꯅꯨꯄꯥꯈꯩꯁꯦ ꯏꯅꯥꯛ ꯈꯨꯟꯕ ꯅꯨꯄꯤ ꯂꯣꯏ ꯄꯥꯝꯃꯦ꯫ ꯑꯩꯅ ꯅꯉꯣꯟꯗ ꯆꯐꯨ ꯑꯃꯨꯕꯁꯦ ꯑꯝꯇꯪꯗꯤ ꯐꯦꯡꯗꯣꯛꯑ ꯇꯧꯁꯦ ꯍꯥꯏꯕ ꯅꯠꯇ꯭ꯔꯣ? ꯁꯤꯕꯨ ꯀꯃꯥꯏꯅ ꯐꯦꯡꯗꯣꯔꯤꯒꯦ? ꯊꯥꯡꯅ ꯈꯦꯠꯇꯣꯛ ꯃꯉꯥꯏꯔꯦ꯫ ꯑꯗꯨꯅꯤꯅꯦ, ꯇꯧꯅ ꯊꯣꯡꯉꯦ ꯑꯩꯈꯣꯏ, ꯇꯧ ꯅꯨꯡ ꯌꯥꯟ ꯈꯣꯠꯇꯅ ꯇꯧꯔꯒ꯫ ꯇꯣꯛꯑꯁꯦꯕ, ꯑꯗꯨ ꯍꯥꯏꯔꯒꯨꯝꯁꯦꯕ꯫ ꯍꯣꯏ, ꯑꯩꯈꯣꯏ ꯚꯤꯗꯤꯑꯣ ꯄꯥꯟ ꯈꯪꯉꯔꯣꯏ ꯍꯥꯏꯕ꯫ ꯚꯤꯗꯤꯑꯣ ꯍꯧꯅꯕ ꯇꯧꯔꯁꯤ, ꯚꯤꯗꯤꯑꯣ ꯍꯧꯔꯁꯦ ꯑꯗꯨꯗꯤ꯫ ꯑꯩꯈꯣꯏ ꯍꯧꯖꯤꯛ ꯑꯍꯥꯟꯕ ꯀꯩꯅꯣ ꯇꯧꯗꯣꯔꯤꯁꯦ ꯑꯩꯈꯣꯏꯒꯤ ꯁꯤ ꯃꯥꯏ ꯂꯩꯊꯣꯔꯛꯄ ꯄꯣꯁꯇ ꯑꯩꯈꯣꯏꯒꯤ ꯎꯕꯗ ꯑꯗꯨꯝ ꯈꯪꯉꯝꯃꯅꯤ ꯃꯌꯥꯝꯅ ꯑꯍꯥꯟꯕ ꯎꯕ ꯃꯇꯝꯗ꯫ ꯃꯁꯛ ꯐꯖꯩꯌꯦꯅ ꯀꯃꯦꯟꯗ ꯍꯥꯏꯔꯛꯄꯗꯣ꯫ ꯇꯧꯔꯣ, ꯄꯨꯜꯂꯣ꯫ ꯁꯦ, ꯁꯦꯝꯃꯦꯅꯦ꯫ ꯁꯦ, ꯁꯦ, ꯁꯦ꯫ ꯅꯪ ꯗꯥ ꯑꯣꯂꯦꯟꯒꯤ ꯐꯤꯁꯤꯅ ꯍꯦꯛꯇ ꯍꯧꯔꯒꯦꯁꯦ꯫ ꯑꯩ ꯂꯤꯕꯣꯟ ꯍꯪꯒꯄꯥꯟꯁꯦ ꯁꯤ ꯄꯜꯂꯛꯀꯅꯨꯀꯣ, ꯁꯤ ꯄꯜꯂꯛꯑꯅꯨ, ꯁꯤ ꯄꯜꯂꯛꯄ ꯈꯨꯗꯤꯡꯒꯤ ꯃꯣꯏꯅ ꯑꯩꯕꯨ ꯎꯁꯤꯠꯇ꯭ꯔꯦ꯫ ꯑꯩ ꯂꯤꯕꯣꯟ ꯁꯤꯅꯤꯡꯉꯥꯏ ꯄꯩꯁꯥ ꯂꯩꯇꯦ꯫ ꯀꯣꯛ ꯉꯥꯎꯋꯦ, ꯀꯩꯅꯣꯅꯦ? ꯉꯥꯎꯗꯕ ꯋꯥꯠꯂꯤꯅꯦ꯫ ꯉꯥꯏꯈꯣ, ꯁꯤ ꯍꯧꯕꯒ ꯁꯤꯗ ꯌꯦꯡꯁꯤꯜꯂꯗꯤ ꯅꯪ ꯀꯃꯥꯏꯅ ꯇꯧꯗꯣꯏꯅꯣ? ꯅꯥꯈ꯭ꯔꯦ, ꯄꯪꯉꯦ꯫ ꯍꯣꯅꯤ, ꯀꯩꯅꯣꯅꯦ, ꯍꯣꯅꯤ, ꯃꯤꯗꯣ ꯃꯀꯣꯛ ꯉꯥꯎꯍꯟꯒꯗꯕꯅꯤ꯫ ꯁꯤ ꯎꯈꯣꯡꯁꯤꯗ, ꯁꯤꯗ ꯀꯣꯛ ꯍꯥꯟꯅ ꯌꯩꯁꯜꯂꯣ꯫ ꯌꯥꯔꯣꯏ꯫ ꯎꯗꯦ, ꯎꯗꯦ꯫ ꯂꯦꯞꯄꯨ꯫ ꯈꯣꯡꯗ ꯌꯩꯁꯜꯂꯅꯤꯌꯦ꯫ ꯃꯉꯥꯔꯛ ꯎꯪꯒꯦꯁꯦ꯫ ꯃꯉꯥꯔꯛꯇꯤ ꯎꯪꯒꯗ꯭ꯔꯥ? ꯃꯉꯥꯔꯛ ꯎꯪꯒꯦ꯫ ꯀꯣ, ꯑꯗꯨ ꯎꯈꯣꯟꯗ ꯀꯣꯛ ꯌꯩꯁꯜꯂꯣ꯫ ꯃꯔꯤ꯫ ꯀꯣꯛ ꯉꯥꯎꯒꯅꯤꯌꯦ꯫ ꯍꯣꯏ ꯃꯥ, ꯀꯩꯅꯣꯝ ꯇꯧ꯫ ꯑꯦ, ꯂꯤꯆꯩꯗꯤ, ꯂꯤꯆꯩ ꯄꯨꯔꯛꯑꯣ, ꯏꯅꯝꯃ꯫ ꯀꯣꯛ ꯉꯥꯎꯒꯅꯤꯀꯣ꯫ ꯉꯥꯏꯈꯣ꯫ ꯐꯔꯦ, ꯌꯥꯔꯦ, ꯅꯪ ꯀꯣꯛ ꯉꯥꯎ ꯐꯔꯦ, ꯆꯠꯇꯣꯔꯦ ꯅꯪ꯫ ꯆꯠꯂꯣ, ꯌꯥꯔꯦ꯫ ꯀꯣꯛ ꯌꯥꯝ ꯉꯥꯎ꯫ ꯌꯧꯗꯣꯔꯦ, ꯌꯧꯗꯣꯔꯦ꯫ ꯁꯤꯗ ꯑꯃ ꯑꯣ, ꯂꯩꯔꯦ꯫ ꯆꯨꯝꯂꯒ ꯂꯥꯛꯏꯀꯣ ꯃꯤ ꯃꯆꯥꯗꯤ꯫ ꯆꯨꯝꯂꯒ ꯂꯥꯛꯑꯗꯤ ꯇꯧꯔꯤꯁꯦ ꯌꯦꯡꯉꯨꯅꯦ꯫ ꯌꯥꯝ ꯉꯥꯡꯖꯟꯕꯤꯒꯅꯨ, ꯑꯩꯈꯣꯏ ꯁꯥꯏꯠꯇꯒꯤ ꯃꯤꯅ ꯀꯥ ꯍꯦꯟꯅ ꯉꯥꯡꯖꯟꯕꯤꯗꯕꯤ꯫ ꯉꯁꯤ ꯁꯪꯁꯥꯔ ꯑꯃ ꯑꯣꯏꯔꯦ꯫ ꯃꯥꯅꯦ꯫ ꯂꯧꯊꯣꯛꯄ ꯉꯝꯗꯦ꯫ ꯅꯪ ꯑꯗꯨꯗ ꯂꯦꯞꯄꯒ ꯂꯩꯍꯧꯔꯣ꯫ ꯎꯅꯥ ꯑꯝꯇ ꯄꯣꯔꯛꯑꯣ ꯍꯥꯏ, ꯁꯤꯗ ꯃꯥꯒꯤ ꯁꯔꯨꯛ ꯊꯝꯅꯕ꯫ ꯑꯦ, ꯅꯪ ꯑꯗꯨꯗ ꯑꯗꯨꯝ ꯂꯦꯞꯄ ꯂꯩꯔꯣ ꯌꯥꯔꯦꯅꯦ꯫ ꯏꯕꯥꯅꯤꯗꯤ ꯀꯅꯥꯅ ꯏꯅꯝꯃ, ꯎꯅꯥ ꯑꯃ ꯈꯨꯜꯂꯣ, ꯑꯗꯩ ꯅꯨꯡꯗꯨꯝ ꯑꯃ ꯈꯨꯜꯂꯣ꯫ ꯎꯅꯥ, ꯎꯅꯥ ꯈꯔ ꯄꯣꯔꯛꯑꯣ ꯌꯥꯔꯦ꯫ ꯇꯥꯏꯕꯪꯗ ꯑꯔꯥꯕ꯫ ꯆꯦ, ꯆꯦ, ꯆꯦ꯫ ꯑꯩ ꯄꯨꯔꯥ ꯕꯝꯗꯨꯔꯦ꯫ ꯆꯦ ꯁꯅꯥꯊꯣꯏꯒꯤ ꯃꯌꯥꯝ ꯌꯦꯡꯁꯤꯟꯕꯤꯍꯧꯔꯣ, ꯁꯤ ꯆꯦ ꯁꯅꯥꯊꯣꯏꯒꯤ꯫ ꯄꯥꯅꯤꯁꯃꯦꯟ ꯁꯥꯊꯤꯈꯣ ꯌꯥꯝꯅ, ꯄꯥꯅꯤꯁꯃꯦꯟꯒꯤ ꯈꯜꯂꯒ ꯃꯌꯥꯝ ꯐꯖ ꯐꯖꯅ ꯇꯧꯕꯤꯅꯕ ꯑꯩꯈꯣꯏ ꯅꯤꯡꯁꯤꯡꯖꯔꯤ꯫ ꯑꯩ ꯏꯁꯤꯡ ꯇꯥꯕꯩ ꯀꯩꯅꯣꯝ ꯇꯧꯔꯦ ꯍꯥꯏꯕ꯫ ꯅꯪ ꯍꯧꯖꯤꯛ ꯐꯥꯎꯒꯤꯗꯤ ꯅꯪ ꯏꯅꯪ ꯅꯛꯏꯌꯦ꯫ ꯀꯅꯥꯅꯣ ꯇꯧꯔꯣ? ꯆꯠꯂꯝꯃꯤꯕ ꯖꯒꯥꯁꯦ ꯑꯁ ꯁ꯭ꯋꯥꯏ ꯁ꯭ꯋꯥꯏ ꯂꯥꯎꯔꯦ ꯏꯁꯥꯁꯦ꯫ ꯁꯣꯔ ꯍꯣꯟꯕ ꯃꯁꯤꯡ ꯌꯥꯝ ꯊꯥꯗꯦ꯫ ꯃꯝꯗꯗꯤ ꯀꯩꯅꯣꯅꯦ, ꯄꯨꯟꯁꯤꯜꯂꯒꯕꯨ ꯉꯥꯜꯂꯦ ꯍꯥꯏꯕ꯫ ꯅꯨꯃꯤꯗꯥꯡ ꯇꯥꯔꯦ ꯏꯅꯝꯃ, ꯅꯨꯃꯤꯗꯥꯡ꯫ ꯅꯨꯃꯤꯗꯥꯡ꯫ ꯏꯅꯝꯃ, ꯅꯨꯃꯤꯗꯥꯡꯅꯤ, ꯅꯨꯃꯤꯗꯥꯡ꯫ ꯌꯥꯔꯦ, ꯌꯥꯝ ꯀꯩꯅꯣ꯫ ꯏꯅꯝꯃꯁꯦ ꯈꯔ ꯎꯍꯟꯅꯤꯡꯗ꯭ꯔꯥ ꯈꯪꯗꯦ꯫ ꯅꯠꯇꯦ꯫ ꯀꯔꯤꯒꯤ? ꯀꯔꯤꯒꯤ? ꯏꯅꯝꯃꯁꯦ ꯃꯁꯥ ꯅꯨꯡꯉꯥꯏꯇꯦ꯫ ꯎꯪꯊꯥꯂꯣ, ꯎꯔꯨꯔꯨ ꯎꯪꯊꯥꯂꯣ꯫ ꯎꯪꯕꯗꯣꯀꯣ, ꯎꯪꯕꯗꯣ꯫ ꯑꯁ꯫ ꯎꯔꯨꯔꯨ ꯔꯨꯔꯨ ꯔꯨꯔꯨ ꯔꯨꯔꯨ, ꯎꯔꯨꯔꯨ ꯔꯨꯔꯨ ꯔꯨꯔꯨ ꯔꯨ, ꯎꯔꯨꯔꯨ ꯔꯨꯔꯨ ꯔꯨꯔꯨ ꯔꯨ, ꯎꯔꯨꯔꯨ ꯔꯨꯔꯨ꯫ ꯆꯠꯂꯣ ꯌꯥꯔꯦ, ꯆꯠꯂꯣ꯫ ꯑꯩ ꯆꯠꯀꯦꯕ꯫ ꯌꯦ! ꯗꯦꯡꯒ, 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 ꯗꯦꯡꯒ꯫ ꯑꯩ ꯁꯤꯗ ꯀꯦꯃꯦꯔꯥ ꯅꯝꯕ ꯉꯝꯗ꯭ꯔꯦ꯫ ꯏꯟꯅꯕꯁꯦ ꯑꯩꯈꯣꯏꯅ, ꯏꯟꯅꯕꯁꯦ꯫ ꯅꯠꯇꯦ, ꯏꯟꯅꯕꯁꯦ ꯂꯣꯛꯁꯨ ꯈꯔ ꯊꯨꯡꯈꯤꯕꯅꯦ꯫ ꯃꯥꯅ ꯅꯨꯡꯉꯥꯏ꯫ ꯃꯥꯒꯤ, ꯃꯥ ꯑꯍꯟ ꯑꯣꯏꯁꯜꯂꯛꯄꯒꯤ ꯕꯣꯅꯁ ꯑꯃ ꯍꯥꯞꯄꯤꯔꯒꯦ ꯃꯥꯒꯤ꯫ ꯌꯥꯔꯦꯀꯣ? ꯀꯅꯥꯒꯨꯝꯕ ꯃꯥꯒꯤ ꯕꯣꯏꯐ꯭ꯔꯦꯟꯗ ꯚꯤꯗꯤꯑꯣꯁꯤꯗ ꯌꯦꯡꯉꯝꯕ ꯌꯥꯎꯔꯒꯁꯨ ꯑꯩꯈꯣꯏꯅ ꯃꯥꯕꯨ ꯀꯌꯥ ꯑꯍꯟ ꯑꯣꯏꯔꯛꯄꯒꯤ ꯕꯣꯅꯁ ꯑꯃ ꯍꯥꯞꯄꯤꯅꯤ ꯏꯟꯅꯕꯁꯦ꯫ ꯀꯌꯥ ꯎꯁꯤꯠꯇꯅ꯫ ꯁꯤ, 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 ꯁꯤ꯫ ꯆꯠꯂꯣ, ꯆꯠꯂꯣ꯫ ꯉꯥꯏꯈꯣ, ꯎꯪꯕꯗꯣ ꯑꯃꯨꯛꯇꯪ ꯎꯪꯉꯒꯦ꯫ ꯆꯠꯄꯗ꯫ ꯑꯃ, ꯑꯅꯤ꯫ ꯑꯁ, ꯏꯃꯥ, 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 ꯑꯍꯨꯝ ꯎꯪꯕꯤꯔꯒꯦ, ꯅꯪꯒꯤꯗꯤ ꯌꯥꯝ ꯅꯨꯡꯉꯥꯏꯇꯦ꯫ ꯎꯔꯨꯔꯨꯔꯨꯔꯨꯔꯨꯔꯨꯔꯨ꯫ ꯌꯥꯔꯦ꯫ ꯁꯤ ꯒꯨꯂꯤ ꯂꯩꯗꯣꯏꯅꯤꯀꯣ, ꯍꯣꯔꯦꯟ ꯏꯁꯤꯡ ꯇꯥꯔ ꯒꯨꯂꯤ ꯂꯩꯗꯣꯏꯅꯤ꯫ ꯆꯠꯂꯣ ꯌꯥꯔꯦ꯫ ꯁꯤꯗꯤ ꯐꯅ ꯌꯥꯝ ꯊꯝꯕꯤꯔꯁꯨ ꯌꯥꯗꯦ, ꯃꯥꯗꯤ꯫ ꯃꯥ ꯌꯥꯗ꯭ꯔꯦꯀꯣ꯫ ꯃꯥꯁꯦ ꯋꯥꯈꯜ ꯂꯩꯅꯥꯅ ꯌꯣꯝꯃꯕꯅꯤ꯫ ꯑꯍꯥꯡꯕ ꯃꯥꯂꯪ ꯑꯇꯤꯌꯥꯗ ꯄꯥꯏꯔꯁꯤ ꯄꯨꯟꯅ꯫ ꯆꯐꯨ ꯑꯃꯨꯕꯁꯤꯗꯤ ꯀꯅꯥꯅꯁꯨ ꯀꯔꯤꯁꯨ ꯇꯧꯕꯤꯗꯅ ꯂꯩꯔꯦ ꯑꯊꯥꯞꯄ ꯃꯐꯝꯗ꯫ ꯏꯅꯝꯃꯕꯨꯅ ꯁꯤꯗ ꯉꯥꯎꯔꯒ ꯂꯩꯔꯦ꯫ ꯃꯥꯒꯤꯗꯤ ꯌꯥꯔꯦ, ꯇꯣ, ꯎꯅꯥꯒꯤ ꯗꯔꯀꯥꯔ ꯑꯣꯏꯗꯦ꯫ ꯃꯥ ꯏꯁꯤꯡꯗ ꯂꯪꯊꯔꯁꯤ꯫ ꯄꯥꯅꯤꯁꯃꯦꯟ ꯁꯥꯊꯤ ꯑꯩꯈꯣꯏ ꯍꯧꯖꯤꯛ꯫ ꯃꯐꯝꯁꯦ, ꯚ꯭ꯌꯨꯁꯦ ꯌꯥꯝ ꯊꯤ ꯐꯖꯩ꯫ ꯀꯣꯛ ꯈꯪꯉꯥꯎ ꯉꯥꯎꯋꯦ ꯍꯥꯏꯕ꯫ ꯑꯩ ꯀꯩꯅꯣꯝ ꯇꯧꯋꯦ ꯍꯥꯏꯕ꯫ ꯑꯩꯗꯤ ꯀꯔꯝ ꯅꯪ ꯑꯗꯨꯝ ꯏꯆꯠ ꯆꯠ ꯂꯩꯔꯦ꯫ ꯌꯥꯔꯦ, ꯊꯝꯃꯣ꯫ ꯊꯝꯗ꯭ꯔꯁꯨ ꯌꯥꯏ, ꯃꯥꯏꯁꯦ꯫ ꯄꯩꯅ ꯑꯗꯨꯝ ꯆꯠꯈ꯭ꯔꯦ꯫ ꯌꯥꯔꯦ, ꯑꯩꯈꯣꯏ ꯇꯧꯗ꯭ꯔꯁꯨ ꯌꯥꯔ ꯄꯣꯠꯅꯤꯗ꯫ ꯈꯪꯉꯦ ꯍꯥꯏꯕ꯫ ꯅꯪ ꯑꯁꯣꯝꯗ ꯀꯩꯅꯣꯝ ꯂꯩꯕ ꯃꯥꯜꯂꯤꯀꯣ꯫ ꯀꯣꯛ ꯉꯥꯎꯋꯦ ꯍꯥꯏꯕ꯫ ꯏꯅꯝꯃꯁꯦ ꯁꯣꯝ ꯅꯥꯀꯟꯗ ꯃꯥꯜꯂꯦꯀꯣ ꯃꯥꯒꯤꯗꯣ꯫ ꯃꯣꯏ ꯄꯥꯊꯨꯝꯗꯣ ꯁꯤꯕꯣ꯫ ꯃꯥꯏꯁꯦ ꯁꯣꯝꯗ ꯑꯣꯜꯂꯒ ꯂꯩꯕꯒꯤ ꯇꯥꯏꯞꯇꯅꯦ, ꯑꯗꯨꯝ ꯃꯃꯥꯡꯅꯦꯅ ꯑꯗꯨꯝ ꯑꯩꯗꯤ ꯏꯍꯥꯟ ꯍꯥꯟꯅ ꯎꯏ ꯍꯥꯏꯕ ꯇꯨ꯫ ꯎꯅꯤꯌꯦ꯫ ꯀꯗꯔ ꯕꯗꯔ ꯈꯔ ꯇꯧꯋꯦ ꯋꯥꯅꯤꯁꯦ꯫ ꯃꯔꯥꯏꯕꯛꯇꯣ꯫ ꯑꯩ ꯏꯁꯥꯅ ꯍꯥꯏꯖꯩꯁꯤꯗꯤ ꯅꯥꯇꯣꯟ꯫ ꯌꯥꯔꯕ? ꯁꯤ ꯑꯃꯨꯛ ꯎ ꯂꯩꯔꯝꯗ꯭ꯔꯦꯀꯣ? ꯎꯗꯦ꯫ ꯅꯪ ꯑꯐꯕ ꯑꯉꯥꯡ ꯅꯠꯇꯦ꯫ ꯈꯔ ꯀꯟꯅ ꯂꯥꯛ, ꯂꯥꯛ꯫ ꯎꯪꯉꯣ, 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 ꯎꯪꯉꯣ꯫ ꯑꯃ꯫ ꯍꯦ, ꯈꯣꯡꯄꯥꯛꯅ ꯀꯥꯎꯔ ꯆꯠꯄ ꯌꯥꯕ꯭ꯔꯥ ꯅꯪ? ꯍꯣꯅꯤꯁꯦ ꯃꯌꯥꯝ ꯇꯨꯟꯇꯨꯟ ꯃꯥꯟꯕꯅꯤ ꯌꯦꯡꯉꯣ꯫ ꯃꯉꯥ꯫ ꯍꯣꯏ, ꯃꯥ ꯀꯗꯥꯏꯗ ꯂꯩꯔꯤ ꯂꯩꯔꯤꯁꯦ? ꯆꯠꯂꯣ, ꯃꯅꯤꯡ ꯆꯠꯂꯣ꯫ ꯀꯩꯅꯣ, ꯍꯧꯖꯤꯛ ꯀꯩꯅꯣꯝ ꯇꯧꯋꯦ꯫ ꯇꯨꯝꯅꯤꯡꯉꯦ ꯑꯩꯁꯦ꯫ ꯑꯩ ꯇꯥꯗꯣꯔꯦꯗꯣ꯫ ꯊꯨꯅ ꯆꯠꯄꯗꯅꯦ꯫ ꯁꯤꯒꯤ ꯁꯤ ꯂꯩꯈꯤꯕꯅꯦ꯫ ꯍꯦ, ꯈꯨꯠꯅ ꯃꯥꯕ ꯌꯥꯕ꯭ꯔꯥ ꯍꯥꯟꯅ? ꯎꯈꯣꯡꯗ ꯌꯩꯔꯦ, ꯑꯩꯈꯣꯏꯅ ꯀꯜꯂꯛꯀꯅꯤꯌꯦ ꯅꯪꯁꯦ꯫ ꯎꯈꯣꯡ ꯉꯥꯛꯀꯅꯤ, ꯎꯈꯣꯡ ꯉꯥꯛꯅꯕ ꯂꯩꯀꯣ꯫ ꯀꯩ ꯎꯈꯣꯡ ꯂꯩꯕ꯭ꯔꯥꯅꯦ? ꯁꯥꯎꯅꯤꯡꯕ ꯑꯃ ꯐꯪꯉꯤꯗ꯫ ꯍꯣꯏ, ꯑꯩꯈꯣꯏꯅ ꯇꯧꯔꯛꯀꯅꯤ ꯀꯩꯗꯧꯔꯒꯦ? ꯎꯈꯣꯡ ꯏꯟꯊꯣꯛꯄꯅꯤ꯫ ꯎꯈꯣꯡ ꯌꯥꯝ ꯂꯥꯏꯅ ꯏꯟꯊꯣꯛꯄꯅꯤꯀꯣ꯫ ꯎꯈꯣꯡ ꯊꯥꯡꯗꯣꯛꯄ ꯉꯝꯕ ꯑꯩꯈꯣꯏꯅꯤ꯫ ꯎꯈꯣꯡꯁꯦ ꯃꯐꯝ ꯍꯣꯡꯗꯣꯏꯅꯦꯕ ꯑꯩꯈꯣꯏꯗꯤ꯫ ꯄ꯭ꯔꯤꯊꯤꯕꯤ ꯇꯥꯔꯔꯣꯏ, ꯅꯠꯇꯦ, ꯄꯨꯟꯁꯤꯁꯦ ꯄ꯭ꯔꯤꯊꯤꯕꯤ ꯇꯥꯗꯧꯔꯕꯅꯤ꯫ ꯎꯈꯣꯡ ꯂꯩꯖꯥꯠꯂꯥ? ꯄꯥꯅꯤꯁꯃꯦꯟ ꯁꯥꯊꯤꯀꯣ, ꯅꯤꯌꯣꯝ ꯅꯤꯌꯣꯝ ꯆꯨꯝꯅ ꯆꯨꯝ ꯇꯧꯅꯣ꯫ ꯑꯩ ꯆꯨꯝꯗꯤ ꯆꯨꯝꯃꯤꯀꯣ꯫ ꯄꯥꯅꯤꯁꯃꯦꯟ ꯁꯥꯊꯤ, ꯅꯁꯥ ꯅꯁꯥꯅ꯫ ꯄꯥꯅꯤꯁꯃꯦꯟ ꯁꯥꯊꯤ, ꯅꯁꯥ ꯅꯁꯥꯅ ꯒ꯭ꯌꯥꯟ ꯇꯥꯅꯣ꯫ ꯄꯨꯈ꯭ꯔꯤꯗ ꯅꯝꯅꯔꯦ꯫ ꯀꯩꯗꯧꯔꯤꯕ ꯑꯩꯁꯤꯗ? ꯆꯐꯨꯅ ꯍꯥꯏꯔꯦ, ꯑꯩꯅ ꯁ꯭ꯋꯥꯏꯗ ꯀꯅꯥ ꯀꯦꯃꯦꯔꯥꯃꯦꯟꯒꯤꯁꯨ ꯂꯥꯛꯈꯤꯅꯤ, ꯑꯩꯒꯤ ꯑꯃꯨꯛ ꯂꯥꯛꯈꯤꯅꯤ꯫ ꯑꯣ, ꯃꯤꯊꯤꯁꯦ ꯑꯩꯅ ꯑꯩꯅ ꯍꯥꯏꯁꯦ ꯍꯥꯏꯔꯦ꯫ ꯄꯨꯈ꯭ꯔꯤ ꯃꯅꯥꯛꯇ ꯃꯁꯥ ꯈꯔ ꯀꯨꯝꯃ ꯂꯩꯔꯝꯃꯦ꯫ ꯑꯩꯗꯤ ꯃꯤꯠ ꯄꯨꯟꯁꯤꯜꯂꯗꯤ ꯕ꯭ꯂꯥꯏꯟ ꯆꯠꯄꯅꯦ ꯍꯥꯏꯕ ꯌꯥꯗꯕꯅꯦ꯫ ꯑꯗꯩ ꯀꯣꯡꯒꯥꯡꯗ ꯅꯠꯇꯦ, ꯑꯃ ꯀꯩꯅꯣꯝ ꯍꯥꯏꯗꯥꯏꯅꯦ? ꯀꯔꯤ? ꯀꯥꯎꯊꯣꯛꯈ꯭ꯔꯦ꯫ ꯑꯁ, ꯑꯩ ꯃꯊꯥ ꯌꯥꯝ ꯁꯥꯔꯦ꯫ ꯑꯩ ꯍꯨꯃꯥꯡ ꯁꯧ ꯑꯗꯨ ꯁꯩꯔꯣꯟꯗ ꯍꯥꯏꯔꯣ꯫ ꯏꯆꯦ, ꯁꯤ ꯏꯁꯩ ꯀꯩꯅꯣ? ꯀꯩꯅꯣ? ꯉꯥꯎꯈꯔꯦ꯫ ꯏꯁꯥꯁꯦ ꯏꯉꯥꯎ ꯉꯥꯎꯔꯦ꯫ ꯄꯨꯟꯖꯔꯣ ꯍꯥꯏꯔꯣ? ꯀꯔꯤꯕ? ꯑꯩ ꯃꯊꯥ ꯌꯥꯝ ꯁꯥꯏꯗ, ꯑꯩ ꯄꯨꯟꯅꯤꯡꯕꯒ ꯐꯥꯎꯗꯦ꯫ ꯆꯦ, ꯅꯪ ꯏꯁꯤꯡ ꯑꯗꯨꯗꯤ ꯀꯣꯛ ꯉꯥꯎꯗ꯭ꯔꯥ? ꯉꯥꯎꯕꯅꯤ ꯌꯦꯡꯉꯣ꯫ ꯑꯩꯗꯤ ꯄꯨꯟ ꯌꯥꯗꯦ꯫ ꯇꯧꯗ꯭ꯔꯁꯨ ꯌꯥꯄꯣꯠꯅꯦ, ꯑꯩꯗꯤ ꯐꯥꯁ ꯇꯥꯔꯦ꯫ ꯑꯩꯗꯤ ꯃꯌꯥꯝꯅ ꯈꯪꯅꯕ ꯋꯥꯐꯝꯅꯦ꯫ ꯑꯩꯗꯤ ꯇꯦꯂꯦꯟꯇꯦꯠ꯫ ꯑꯃꯨꯛꯇꯪ ꯇꯧꯗ ꯌꯥꯝ ꯇꯦꯂꯦꯟꯇꯦꯠ ꯑꯣꯏꯕ ꯏꯁꯤꯡꯗ ꯀꯨꯝꯒꯅꯤꯀꯣ ꯍꯟꯗꯛꯀꯤꯁꯤꯗꯤ꯫ ꯑꯩꯅ ꯈꯪꯍꯧꯕ ꯄꯣꯠꯅꯤ, ꯉꯁꯥꯏ ꯀꯦꯃꯦꯔꯥ ꯅꯝꯕꯗ ꯑꯩꯅ ꯈꯣꯡꯀꯥ ꯃꯁꯤꯡ ꯂꯣꯏ ꯊꯤꯗꯠꯄꯅꯤ꯫ ꯀꯣ, ꯇꯧꯋꯦ ꯍꯣꯏ꯫ ꯉꯁꯤ ꯈꯪꯉꯤ꯫ ꯀꯩꯅꯣ ꯅꯣꯏꯒꯤꯁꯦ ꯃꯤ ꯃꯀꯣꯛ ꯉꯥꯎꯍꯜꯂꯦ, ꯁꯤꯗꯤ ꯌꯥꯗꯦ꯫ ꯑꯦ, ꯀꯔꯤ? ꯀꯃꯥꯏꯅ ꯇꯧꯒꯦ ꯌꯦꯡꯉꯨ ꯅꯪ? ꯀꯃꯥꯏꯅ ꯇꯧꯒꯦ ꯌꯦꯡꯉꯨ, ꯀꯃꯥꯏꯅ ꯇꯧꯒꯦ ꯌꯦꯡꯉꯨ? ꯉꯥꯏꯈꯣ꯫ ꯉꯥꯏꯈꯣꯅꯦ꯫ ꯆꯠꯂꯣ ꯌꯥꯔꯦ꯫ ꯑꯗꯨꯅꯤ꯫ ꯂꯥꯛꯑꯣ, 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 ꯁꯣꯝꯗ ꯂꯥꯛꯑꯣ꯫ ꯃꯥ ꯀꯥꯞꯄ ꯍꯧꯔꯦ꯫ ꯑꯩꯒꯤ ꯇꯥꯏꯞꯇ ꯉꯁꯥꯏꯐꯥꯎꯗꯤ ꯆꯨꯝꯃꯝꯕꯗꯣ ꯑꯗꯨꯅꯦ ꯃꯥ ꯇꯧꯔꯤꯁꯦ꯫ ꯑꯗꯨ ꯌꯥꯗꯦ꯫ ꯌꯥꯔꯣꯏ, ꯌꯥꯔꯣꯏ, ꯌꯥꯔꯣꯏ꯫ ꯑꯍꯨꯝꯂꯛ ꯑꯍꯨꯝꯂꯛ ꯇꯧꯅꯁꯦ꯫ ꯀꯔꯤ? ꯁꯨꯝ ꯇꯧꯔ ꯂꯩꯔꯗꯤ ꯚꯤꯗꯤꯑꯣꯁꯦ ꯀꯅꯥ ꯌꯦꯡꯕꯤꯗꯣꯔꯦ? ꯁꯟꯊꯤ ꯈꯨꯟ ꯂꯣꯏꯁꯨ ꯋꯥꯠꯂꯤ꯫ ꯅꯣꯏ ꯁꯟꯊꯤ ꯈꯨꯟ ꯂꯣꯏ꯫ ꯁꯟꯊꯤ, ꯁꯟꯊꯤ, ꯆꯨꯝꯃꯤ꯫ ꯁꯟꯊꯤꯁꯦ ꯇꯥꯗꯣꯏꯁꯤꯅ ꯑꯩ ꯈꯨꯟꯗꯣꯏꯁꯤꯅ꯫ ꯌꯥ, ꯌꯥ, ꯚꯤꯗꯤꯑꯣ ꯈꯔ ꯇꯦꯟꯁꯤꯜꯍꯟꯁꯦ꯫ ꯄꯤ ꯇꯥꯔꯛꯏꯁꯦ ꯎꯗ꯭ꯔꯣ? ꯀꯩꯅꯣꯅꯦ, ꯇꯨꯟꯇꯨꯟ ꯃꯥꯟꯕꯤ ꯅꯨꯄꯤꯁꯦ꯫ ꯏꯔꯣꯏꯕꯁꯨ ꯍꯩꯖꯗꯦꯕ, ꯏꯁꯤꯡ ꯀꯨꯝꯕ ꯌꯥꯝ ꯀꯤꯖꯩ ꯍꯥꯏꯕ꯫ ꯑꯗꯨꯒ ꯑꯩꯅ ꯄꯤ ꯇꯥꯔꯦ꯫ ꯑꯩ ꯌꯥꯝ ꯏꯔꯣꯏꯕ ꯍꯩꯇꯕ ꯃꯌꯥꯝꯅ꯫ ꯄꯝꯃꯒ ꯊꯥꯡꯗꯗꯣꯏꯅꯦ, ꯄꯝꯃꯒ ꯏꯁꯥ ꯐꯕ ꯂꯩ ꯀꯩꯗꯧꯔꯒꯦ? ꯑꯩꯈꯣꯏ ꯑꯍꯨꯝ ꯃꯔꯤ ꯆꯪꯃꯤꯟꯅꯒꯦ꯫ ꯑꯩ ꯉꯝꯃꯣꯏ꯫ ꯗꯁꯥꯅꯤ ꯌꯥꯔꯕ? ꯑꯦ, ꯊꯥꯡꯉꯣ, ꯁꯤ ꯄꯥꯏꯔꯣ꯫ ꯉꯝꯃꯣꯏ, ꯉꯝꯃꯣꯏ, ꯌꯥꯔꯦ, ꯌꯥꯔꯦ꯫ ꯑꯩꯈꯣꯏ ꯏꯅꯝꯃ ꯊꯥꯡꯗ, ꯏꯅꯝꯃ ꯁꯤ ꯄꯥꯟꯕꯁꯦ ꯀꯩꯅꯣ? ꯀꯃꯥꯏꯅ ꯑꯩꯅ ꯁꯤ ꯄꯥꯟꯕꯁꯦ ꯀꯩꯅꯣ? ꯑꯩꯅ ꯄꯝꯃꯒꯦ꯫ ꯈꯣꯡ ꯄꯥꯏꯔꯛꯀꯦ, ꯃꯈꯣꯡ ꯄꯥꯏꯔꯛꯀꯦ꯫ ꯃꯈꯣꯡ ꯄꯥꯏꯔꯛꯀꯦ꯫ ꯁꯦ, ꯁꯤꯁꯨ ꯌꯥꯔꯦ꯫ ꯅꯝꯃꯦ꯫ ꯁꯦ, ꯅꯕꯥꯅꯤ ꯂꯥꯛꯑꯣ꯫ ꯍꯣꯏ, ꯅꯝꯃꯦ꯫ ꯀꯩꯒꯤꯅꯣ? ꯑꯩ ꯉꯁꯤꯒꯤ ꯊꯧꯔꯝꯁꯤ ꯃꯣꯏꯅ ꯂꯦꯡꯌꯥꯟ ꯐꯤ ꯑꯃ ꯁꯔꯨꯛ ꯇꯝꯕꯤꯔꯦ, ꯑꯗꯨꯒ ꯑꯩꯒꯤ ꯇ꯭ꯔꯣꯐꯤ ꯑꯃ ꯑꯩꯒꯤ ꯀ꯭ꯋꯤꯟꯒꯤ, ꯃꯤꯊꯤ ꯇꯥꯕꯁꯤꯅ ꯑꯗ ꯐꯝꯃꯤꯁꯦ꯫ ꯑꯩꯒꯤ ꯇ꯭ꯔꯣꯐꯤ ꯊꯥꯔꯛꯀꯦ꯫ ꯆꯝꯄꯜ ꯑꯃꯁꯨ ꯄꯤꯕꯤꯔꯦ, ꯑꯗꯨꯗꯨꯒ ꯑꯩꯒꯤ ꯀ꯭ꯋꯤꯟꯒꯤ ꯑꯃꯁꯨ ꯄꯤꯕꯤꯔꯅꯤꯅ꯫ ꯃꯥꯒꯤ ꯇ꯭ꯔꯣꯐꯤꯗꯣ ꯄꯤꯈ꯭ꯔꯣ, ꯇ꯭ꯔꯣꯐꯤꯗꯣ, ꯇ꯭ꯔꯣꯐꯤꯗꯣ ꯃꯀꯣꯛꯇ꯫ ꯃꯌꯥꯝ, ꯑꯩꯒꯤ ꯐꯥꯔꯁ ꯇꯥꯕꯒꯤ ꯇ꯭ꯔꯣꯐꯤ꯫ ꯁꯤꯅ ꯕꯣꯀꯤꯅꯦ, ꯕꯣꯀꯤ꯫ ꯃꯣꯏꯗꯣ ꯉꯁꯥꯏ ꯁꯥꯟꯅꯈꯤꯗꯥꯏꯅꯦ? ꯑꯗꯨꯗꯨꯒꯤ ꯀꯦꯃꯦꯔꯥꯗꯨ ꯈꯤꯇꯪ ꯅꯛꯁꯟꯕꯤꯔꯣ꯫ ꯊꯥꯗꯣꯛꯑꯣ ꯌꯥꯔꯦ꯫ ꯀꯦꯃꯦꯔꯥꯗꯨ ꯈꯤꯇꯪ ꯅꯛꯁꯜꯂꯣ, ꯑꯩꯒꯤ ꯐꯖꯕꯁꯦ꯫ ꯁꯤꯅ ꯀꯩꯅꯣꯅꯦ꯫ ꯑꯣ, ꯁꯤ ꯅꯉꯣꯟꯗ꯫ ꯁꯤꯅ ꯕꯣꯀꯤ꯫ ꯑꯩꯅ ꯄꯤꯔꯤꯅꯦ꯫ ꯒꯤꯐ ꯇꯧꯔꯦ ꯅꯉꯣꯟꯗ꯫ ꯒꯤꯐ ꯄꯤꯔꯤꯅꯦ꯫ ꯀꯣꯜꯂꯣ, ꯕꯣꯀꯤꯁꯦ ꯀꯣꯟꯅꯕꯅꯦ꯫ ꯁꯨꯃꯥꯏꯅ꯫ ꯈꯨꯠ ꯊꯥꯗꯣꯛꯑꯣ, ꯁꯤ ꯊꯥꯗꯣꯛꯑꯣ꯫ ꯑꯩꯈꯣꯏ ꯉꯁꯤꯒꯤ ꯊꯧꯔꯝ ꯑꯁꯤꯗ ꯑꯩꯒꯤ ꯒꯤꯐ ꯑꯃꯁꯨ ꯐꯪꯉꯦ, ꯑꯩꯅ ꯐꯥꯔꯁ ꯇꯥꯕꯒꯤ꯫ ꯑꯗꯣ ꯃꯤꯊꯤ ꯇꯥꯕ ꯃꯥꯒꯤ ꯔꯤꯌꯦꯛꯁꯟꯗꯣ ꯃꯌꯥꯝ ꯄꯨꯟꯅ ꯌꯦꯡꯃꯤꯟꯅꯔꯁꯤ꯫ ꯍꯧꯖꯤꯛ ꯏꯁꯤꯡꯗ ꯏꯟꯊꯕ ꯆꯠꯂꯕꯅꯦ ꯍꯧꯖꯤꯛ꯫ ꯚ꯭ꯌꯨꯗꯤ ꯅꯩꯀꯣ, ꯈꯔ ꯅꯩ꯫ ꯚ꯭ꯌꯨ ꯈꯔ ꯇꯧꯋꯦ꯫ ꯀꯞꯄꯤꯁꯤꯗꯤ꯫ ꯁꯤꯒꯤ ꯂꯨꯛꯁꯦ ꯌꯥꯝ ꯐꯖꯩ꯫ ꯁꯤꯒꯤ ꯃꯐꯝꯁꯦ ꯅꯩꯔꯦ꯫ ꯂꯥꯛꯑꯣ, ꯌꯦꯡꯁꯤ ꯂꯥꯛꯑꯣ꯫ ꯂꯥꯛꯑꯣ, ꯑꯩ ꯇꯧꯔ ꯆꯠꯀꯦ꯫ ꯁꯝ ꯆꯤꯡꯉ, ꯐꯤ ꯆꯤꯡꯉꯒ, ꯈꯨꯝꯖꯤꯜꯂꯒ꯫ ꯁꯤ ꯃꯐꯝꯁꯦ ꯌꯥꯝ ꯊꯤ ꯐꯖꯩꯌꯦ꯫ ꯏꯁꯤꯡ ꯏꯟꯊꯔꯝꯗꯥꯏꯗ ꯑꯃꯨꯛ ꯆꯠꯂꯒꯦ ꯃꯌꯥꯝ, ꯏꯁꯤꯡ ꯃꯐꯝ ꯌꯧꯗꯣꯔꯦ꯫ ꯑꯗꯨꯒ ꯑꯩꯈꯣꯏꯅ ꯊꯥꯡꯉ ꯄꯥꯏꯔꯒ ꯇꯧꯕꯗꯣ꯫ ꯍꯩꯇꯕꯅꯤꯅ ꯑꯩ ꯌꯥꯎꯗ꯭ꯔꯦꯀꯣ꯫ ꯃꯌꯥꯝ ꯆꯪ ꯊꯥꯡꯗꯣꯔꯤꯁꯦ꯫ ꯃꯌꯨꯝ ꯍꯟꯕꯒꯤ ꯐꯨꯔꯤꯠ ꯌꯥꯎꯗ꯭ꯔꯦꯁꯨ ꯍꯥꯏꯔꯤꯌꯦ, ꯀꯞꯄꯤꯕ꯫ ꯔꯦꯗꯤ? ꯃꯥꯅ ꯂꯨꯝꯍꯜꯂꯦ꯫ ꯍꯣꯏ, ꯈꯔ ꯌꯥꯡꯍꯜꯂꯣ꯫ ꯁꯦ, ꯃꯣꯏꯁꯦ ꯇꯧꯔꯦ꯫ ꯍꯣꯏ, ꯑꯁꯤ ꯏꯔꯦ ꯐꯪꯗꯕ ꯉꯝꯗꯔꯦ꯫ ꯑꯉꯥꯡ! ꯅꯪ ꯅꯈꯣꯡꯗ ꯂꯦꯞꯄꯨꯔꯦ꯫ ꯚꯤꯗꯤꯑꯣ ꯄꯣꯁ꯫ ꯊꯦꯡꯅ ꯂꯩꯔꯝꯃꯤꯅꯦ ꯁꯤꯗ꯫ ꯑꯁ, ꯑꯩꯅ ꯉꯁꯥꯏꯗꯩ ꯄꯥꯈꯠꯂꯨꯏ꯫ ꯑꯩ ꯏꯊꯦꯡ ꯊꯦꯡꯕ ꯂꯩꯔꯝꯃꯦ꯫ ꯑꯩ ꯉꯝꯗ꯭ꯔꯦ꯫ ꯑꯝꯇ ꯆꯤꯡꯈꯠꯄꯤꯔꯣ꯫ ꯃꯥꯗꯤ ꯌꯥꯝ ꯊꯤ ꯄꯥꯈꯠꯂꯨꯔꯦꯀꯣ, ꯑꯗꯨꯗꯨꯒ ꯊꯦꯜꯂ ꯂꯩꯔꯝꯃꯦ ꯏꯁꯤꯡ꯫ ꯃꯄꯨꯟꯁꯤꯒꯤ ꯏꯁꯤꯡꯗ ꯀꯨꯝꯕ ꯏꯔꯨꯖꯗꯕ ꯃꯤꯅꯦ꯫ ꯂꯣꯏꯗꯅ ꯄꯨꯟꯁꯤꯗ ꯄꯨꯈ꯭ꯔꯤ ꯑꯃ ꯀꯨꯝꯕꯗ꯫ ꯈꯨꯅꯣꯏꯁꯤꯒ ꯊꯥꯡꯕꯕꯨ ꯉꯝꯗꯦ, ꯃꯣꯏꯕꯨ ꯆꯤꯠꯀꯦ ꯇꯧꯋꯦ ꯃꯥ ꯊꯥꯡꯕꯗ꯫ ꯑꯋꯣꯏꯕ ꯂꯨꯝꯗꯥꯡ꯫ ꯑꯩ ꯆꯠꯂꯦ, ꯅꯣꯏ ꯂꯩꯍꯧꯔꯣ꯫ ꯑꯩ ꯆꯝꯄꯜꯗꯣ ꯄꯥꯏꯔꯛꯎꯀꯣ꯫ ꯀꯥꯏꯅꯣ ꯆꯝꯄꯜꯗꯣ? ꯊꯅꯝꯕꯅꯦ꯫ ꯏꯁꯤꯡꯗ ꯂꯨꯈ꯭ꯔ ꯃꯥꯜꯂꯦ ꯆꯝꯄꯜꯗꯣ꯫ ꯁꯤ ꯂꯩꯔꯦ꯫ ꯂꯥꯛꯑꯣ, ꯂꯥꯛꯑꯣ꯫ ꯃꯌꯥꯝ, ꯉꯁꯤꯒꯤ ꯄꯅꯤꯁꯃꯦꯟꯁꯦ ꯃꯌꯥꯝꯅ ꯇꯧꯕꯤꯔꯣ ꯍꯥꯏꯕꯗꯣ ꯑꯩꯈꯣꯏ ꯇꯧꯖꯔꯦ꯫ ꯑꯗꯣ ꯑꯩꯈꯣꯏꯒꯤ ꯃꯌꯥꯝ ꯐꯖꯩ ꯐꯖꯗꯦ ꯀꯃꯦꯟꯗ ꯊꯝꯕꯤꯔꯝꯃꯣ꯫ ꯑꯄꯤꯛꯄꯁꯦ ꯑꯣꯏꯔꯝꯃꯗꯤ ꯄꯝꯃꯒ ꯐꯠ ꯅꯥꯟ ꯊꯥꯡꯗꯒꯤ꯫ ꯃꯤ ꯑꯄꯤꯛꯄꯗ ꯇꯥꯔꯗꯤ ꯈꯟꯕꯅꯦ, ꯃꯤ ꯑꯅꯣꯏꯕ ꯑꯝꯗ ꯇꯥꯁꯜꯂꯦꯀꯣ꯫ ꯑꯗꯨꯗꯨꯒꯤ ꯃꯤ ꯑꯅꯣꯏꯕ ꯊꯥꯡꯕ ꯉꯝꯗꯦ, ꯊꯥꯡꯕꯗ ꯃꯣꯏ ꯆꯤꯛꯀꯦ ꯇꯧꯋꯦ, ꯑꯗꯨꯒꯤ ꯊꯣꯔꯣ ꯊꯣꯔꯣ ꯑꯣꯟꯊꯍꯟꯈ꯭ꯔꯦ꯫ ꯁꯤ ꯃꯐꯝꯁꯦ ꯐꯖꯅ ꯐꯖꯩ, ꯂꯥ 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 ꯀꯥꯏꯅꯒ ꯆꯦꯟꯕ ꯌꯥꯝ ꯇꯧꯅ ꯇꯥꯏꯅꯦ ꯍꯧꯖꯤꯛꯀꯥꯟꯒꯤ꯫ ꯅꯣꯡꯃꯇꯪꯗꯤ ꯆꯦꯟꯒꯦ ꯈꯟꯕꯅꯦ, ꯑꯗꯣ ꯆꯦꯜꯂꯛꯀꯅꯤ ꯑꯩꯁꯨ ꯅꯣꯡꯃꯗꯤ, ꯅꯣꯡꯃꯗꯤ ꯚꯤꯗꯤꯑꯣ ꯑꯃꯗ ꯑꯩ ꯆꯦꯜꯂꯛꯀꯅꯤ꯫ ꯆꯦꯜꯂꯛꯀꯅꯤ ꯍꯥꯏꯕꯗꯤ ꯍꯪꯒꯥꯝ ꯃꯔꯛꯇꯒ ꯆꯦꯟꯅ ꯇꯥꯏꯅꯦ꯫ ꯅꯞꯄ꯭ꯔꯣ? ꯅꯠꯇꯤꯌꯦ꯫ ꯂꯩꯈꯣꯝꯗꯣ꯫ ꯂꯩꯈꯣꯝꯁꯤꯗ ꯏꯔꯣꯏꯔꯨꯔꯒ ꯅꯞꯄꯗꯣ ꯅꯞꯄꯦ ꯍꯥꯏꯕ꯫ ꯑꯩ ꯂꯣꯛ ꯊꯨꯡꯒꯅꯤ, ꯀꯥꯁꯤꯔꯣ? ꯑꯩ ꯆꯦꯜꯂꯦ, ꯅꯣꯏ ꯂꯩꯍꯧꯔꯣ꯫ ꯇꯧꯔꯤꯕꯖꯥꯠ ꯅꯠꯇꯦ꯫ ꯉꯁꯤ ꯚꯤꯗꯤꯑꯣꯁꯦ ꯃꯌꯥꯝ ꯌꯦꯡꯕꯤꯔꯣ, ꯑꯅꯤꯒꯤ ꯐꯤꯕꯝꯁꯦ꯫ ꯁꯤ ꯑꯝꯇ ꯅꯝꯃꯨꯅꯦ꯫ ꯀꯃꯦꯟꯁꯦ ꯄꯨꯈ꯭ꯔꯤꯗ ꯀꯥꯎꯊꯣꯛꯈ꯭ꯔꯕ ꯅꯪ ꯄꯦꯜꯂꯣꯀꯣ, ꯅꯪ ꯄꯦꯜꯂꯣ, ꯑꯩꯅ ꯄꯨꯈ꯭ꯔꯤꯗ ꯅꯪ ꯄꯦꯜꯂꯣ꯫ ꯄꯨꯈ꯭ꯔꯤ ꯅꯥꯟꯊꯔꯣ ꯍꯥꯏꯕꯒꯤ ꯃꯌꯥꯝ ꯑꯅꯤꯁꯦ ꯊꯥꯡꯕꯗ ꯑꯩ ꯃꯌꯥꯝ ꯃꯣꯏ ꯃꯆꯥ ꯑꯃ ꯆꯤꯛꯈꯤꯕ ꯃꯥꯜꯂꯦ, ꯈꯪꯍꯧꯗ꯭ꯔꯦ ꯑꯗꯨꯃꯗꯤ꯫ ꯃꯌꯥꯝ ꯄꯨꯟꯅ ꯌꯦꯡꯃꯤꯟꯅꯔꯁꯤ꯫ ꯚꯤꯗꯤꯑꯣꯁꯦ ꯐꯖꯩ ꯐꯖꯗꯦ ꯃꯌꯥꯝꯅ ꯀꯃꯦꯟ ꯁꯦꯛꯁꯟꯗ ꯊꯝꯕꯤꯔꯝꯃꯣ꯫ ꯑꯗꯨꯒ ꯄꯨꯟꯁꯤꯗꯅꯦ ꯑꯃꯨꯛꯐꯥꯎ ꯏꯔꯣꯏꯖꯗ꯭ꯔꯤꯕ ꯃꯤꯅꯦ ꯑꯩꯁꯦ꯫ ꯆꯦꯅꯦꯜ ꯄꯨꯈ꯭ꯔꯤꯕꯨ ꯀꯨꯝꯗꯣꯏꯕ꯫ ꯆꯦꯅꯦꯜꯁꯤꯕꯨ ꯅꯨꯡꯁꯤꯕꯤꯗꯨꯅ ꯃꯌꯥꯝꯅ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯣ ꯍꯥꯏꯅ ꯃꯌꯥꯝꯗ ꯍꯥꯏꯖꯔꯤ꯫ ꯕꯥꯏ꯫